OBC ꯀꯦꯇꯦꯒꯣꯔꯤꯗ ꯄ꯭ꯔꯥꯏꯃꯥꯔꯤ ꯑꯣꯖꯥ 242 ꯈꯟꯕꯒꯤ ꯄ꯭ꯔꯣꯁꯤꯗ꯭ꯌꯨꯔꯗ ꯑꯔꯥꯟ ꯑꯍꯨꯏ ꯌꯥꯎꯏ ꯍꯥꯏꯗꯨꯅ ꯃꯅꯤꯄꯨꯔ ꯍꯥꯏ ꯀꯣꯔꯠꯅ ꯑꯦꯅꯨꯜ ꯇꯧꯅꯕ ꯌꯥꯊꯪ ꯄꯤꯈꯤꯕ ꯑꯗꯨ ꯁꯨꯄ꯭ꯔꯤꯝ ꯀꯣꯔꯠꯅ ꯑꯞꯍꯣꯜꯗ ꯇꯧꯈ꯭ꯔꯦ꯫ ꯖꯁꯇꯤꯁ ꯔꯤꯁꯤꯀꯦꯁ ꯔꯣꯏ, ꯁꯨꯙꯥꯟꯁꯨ ꯙꯨꯂꯤꯌꯥ ꯑꯃꯗꯤ SVN ꯚꯥꯇꯤꯒꯤ ꯕꯦꯟꯆ ꯑꯃꯅ ꯍꯥꯏ, ꯍꯥꯏ ꯀꯣꯔꯠꯀꯤ ꯖꯖꯃꯦꯟꯠꯀꯤ ꯃꯇꯨꯡ ꯏꯟꯅ ꯚꯦꯀꯦꯟꯁꯤ 1,423 ꯂꯩꯕꯗ ꯌꯨꯝꯐꯝ ꯑꯣꯏꯔꯒ ꯑꯅꯧꯕ ꯁꯦꯂꯦꯛꯁꯟ ꯂꯤꯁ꯭ꯠ ꯑꯃ ꯊꯣꯛꯀꯗꯕꯅꯤ꯫ ꯀꯨꯝꯖꯥ ꯏꯪ 2006ꯇꯒꯤ ꯄ꯭ꯔꯥꯏꯃꯥꯔꯤ ꯑꯣꯖꯥ 1,423 ꯂꯧꯕꯒꯤ ꯔꯤꯀ꯭ꯔꯨꯠꯃꯦꯟꯠ ꯑꯁꯤ ꯍꯧꯈꯤꯕꯅꯤ꯫ ꯔꯤꯀ꯭ꯔꯨꯠꯃꯦꯟꯠ ꯄ꯭ꯔꯣꯁꯦꯁ ꯑꯗꯨꯗ ꯔꯤꯇꯟ ꯇꯦꯁ꯭ꯠ ꯑꯃꯁꯨꯡ ꯏꯟꯇꯔꯚ꯭ꯌꯨ ꯌꯥꯎꯔꯤ꯫ ꯑꯗꯨꯝ ꯑꯣꯏꯅꯃꯛ, ꯀꯨꯝꯖꯥ ꯏꯪ 2010ꯗ ꯅꯨꯃꯤꯠ ꯈꯨꯗꯤꯡꯒꯤ ꯐꯣꯡꯕ ꯄꯥꯎꯆꯦꯁꯤꯡꯗ ꯐꯣꯡꯂꯛꯈꯤꯕ ꯑꯟꯑꯣꯐꯤꯁꯤꯌꯦꯜ ꯁꯦꯂꯦꯛꯁꯟ ꯂꯤꯁ꯭ꯠ ꯑꯃꯅ ꯔꯤꯀ꯭ꯔꯨꯠꯃꯦꯟꯠ ꯄ꯭ꯔꯣꯁꯦꯁ ꯑꯁꯤꯗ ꯑꯔꯥꯟ ꯑꯍꯨꯏ ꯀꯌꯥ ꯌꯥꯎꯔꯦ ꯍꯥꯏꯕ ꯈꯪꯕ ꯉꯝꯂꯛꯈꯤꯕꯅꯤ꯫ ꯀꯨꯝꯖꯥ ꯏꯪ 2011ꯗ ꯑꯣꯐꯤꯁꯤꯌꯦꯜ ꯔꯤꯖꯜꯠ ꯂꯥꯎꯊꯣꯛꯈ꯭ꯔꯕ ꯃꯇꯨꯡ ꯁꯦꯂꯦꯛꯁꯟ ꯄ꯭ꯔꯣꯁꯦꯁ ꯑꯗꯨ ꯁꯤꯡꯅꯔꯗꯨꯅ ꯇꯣꯉꯥꯟ ꯇꯣꯉꯥꯟꯕ ꯄꯤꯇꯤꯁꯟ ꯀꯌꯥ ꯊꯥꯡꯒꯠꯂꯛꯈꯤ꯫ ꯄꯤꯇꯤꯁꯟꯁꯤꯡ ꯑꯗꯨꯒꯤ ꯃꯇꯨꯡ ꯏꯟꯅ, OBC ꯀꯦꯟꯗꯤꯗꯦꯠꯁꯤꯡꯒꯤ ꯔꯤꯖꯔꯚꯦꯁꯟ ꯂꯩꯒꯅꯤ ꯍꯥꯏꯕꯒꯤ ꯅꯣꯇꯤꯐꯤꯀꯦꯁꯟ ꯁꯦꯂꯦꯛꯁꯟ ꯄ꯭ꯔꯣꯁꯦꯁ ꯃꯃꯥꯡꯗ ꯊꯣꯛꯄꯒꯤ ꯃꯍꯨꯠ ꯃꯔꯛꯇ ꯊꯣꯛꯂꯒ OBC candidate ꯈꯔ ꯈꯟꯈꯤ ꯍꯥꯏꯔꯤ꯫ ꯈꯜꯂꯕ OBC candidate 242 ꯑꯗꯨꯒꯤ ꯁꯦꯂꯦꯛꯁꯟ ꯑꯗꯨ ꯇꯨꯡꯗ ꯑꯃꯨꯛ ꯍꯥꯏ ꯀꯣꯔꯠꯀꯤ ꯔꯨꯂꯤꯡ ꯑꯃꯅ ꯏꯟꯚꯦꯂꯤꯗ ꯑꯣꯏꯍꯟꯈꯤ꯫ ꯊꯧꯑꯣꯡ ꯑꯁꯤꯅ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 14 ꯑꯃꯁꯨꯡ 15 ꯈꯣꯡꯒꯣꯏꯅꯔꯦ ꯍꯥꯏꯅ ꯄꯤꯇꯤꯁꯟꯁꯤꯡ ꯑꯗꯨꯅ ꯀ꯭ꯂꯦꯝ ꯇꯧꯔꯛꯈꯤ꯫ ꯃꯁꯤꯅ ꯃꯔꯝ ꯑꯣꯏꯔꯒ OBCꯒꯤ ꯁꯤꯠ 242ꯒꯤ ꯁꯦꯂꯦꯛꯁꯟ ꯑꯗꯨ ꯆꯠꯅꯕ ꯌꯥꯔꯣꯏ ꯍꯥꯏꯅ ꯍꯥꯏ ꯀꯣꯔꯠꯅ ꯌꯥꯊꯪ ꯇꯥꯎꯊꯔꯛꯈꯤꯕꯅꯤ꯫ ꯍꯥꯏ ꯀꯣꯔꯠꯀꯤ ꯗꯤꯁꯤꯖꯟ ꯑꯗꯨ ꯑꯦꯄ꯭ꯔꯨꯚ ꯇꯧꯔꯕ ꯃꯇꯨꯡ ꯁꯨꯄ꯭ꯔꯤꯝ ꯀꯣꯔꯠꯀꯤ ꯖꯖꯃꯦꯟꯠ ꯑꯗꯨ ꯄꯥꯊꯣꯛꯂꯗꯨꯅ ꯖꯁꯇꯤꯁ ꯔꯤꯁꯤꯀꯦꯁ ꯔꯣꯏꯅ ꯍꯥꯏ, ꯁꯦꯂꯦꯛꯁꯟ ꯄ꯭ꯔꯣꯁꯦꯁ ꯆꯠꯊꯕ ꯍꯧꯈ꯭ꯔꯕ ꯃꯇꯨꯡꯗ ꯔꯨꯜ ꯁꯦꯝꯗꯣꯛꯄ ꯍꯥꯏꯕꯁꯤ ꯀꯥꯡꯂꯣꯟꯒꯤ ꯋꯥꯡꯃꯗꯅꯤ꯫ ꯃꯁꯤꯅ OBC ꯀꯦꯇꯦꯒꯣꯔꯤꯒꯤ ꯏꯂꯤꯖꯤꯕꯜ ꯑꯣꯏꯕ ꯀꯦꯟꯗꯤꯗꯦꯠ ꯀꯌꯥꯒꯤ ꯈꯨꯗꯣꯡꯆꯥꯕ ꯃꯥꯡꯍꯜꯂꯤ ꯍꯥꯏꯅ ꯃꯍꯥꯛꯅ ꯐꯣꯡꯗꯣꯛꯈꯤ꯫